ꯑꯍꯥꯟꯕꯗ ꯑꯩꯈꯣꯏ ꯎꯃꯪ ꯂꯥꯏ ꯉꯥꯛꯁꯦꯜꯂꯨꯞ ꯁꯣꯅꯥꯏ ꯀꯁꯥꯔ ꯑꯁꯥꯝꯅ ꯑꯩꯈꯣꯏ ꯃꯌꯥꯝ ꯄꯨꯝꯅꯃꯛꯄꯨ ꯈꯨꯔꯨꯝꯖꯔꯤ ꯉꯁꯤ ꯑꯩꯈꯣꯏ ꯐꯦꯕ꯭ꯔꯨꯋꯥꯔꯤꯒꯤ ꯇꯥꯡ 24 ꯂꯩꯄꯥꯛꯄꯣꯛꯄ ꯅꯨꯃꯤꯠ ꯑꯩꯈꯣꯏ ꯎꯃꯪ ꯂꯥꯏ ꯉꯥꯛꯁꯦꯜꯂꯨꯞ ꯁꯣꯅꯥꯏ ꯀꯁꯥꯔꯅ ꯀꯟꯅ ꯍꯣꯠꯅꯖꯗꯨꯅ ꯑꯩꯈꯣꯏ ꯎꯀꯜꯒ ꯈꯨꯠꯁꯝꯅꯔꯒ ꯎꯀꯜꯁꯤꯅ ꯃꯅꯤꯄꯨꯔꯒꯤꯅꯤ ꯎꯀꯜꯒ ꯈꯨꯠꯁꯝꯅꯔꯒ ꯑꯩꯈꯣꯏ ꯕꯨꯕꯣꯟ ꯆꯤꯡꯁꯤꯗ ꯕꯨꯕꯣꯟꯒꯤ ꯂꯥꯏꯐꯝꯂꯦꯟꯁꯤꯗ ꯑꯩꯈꯣꯏ ꯂꯥꯏ ꯍꯔꯥꯎꯒꯦ ꯍꯥꯏꯗꯅ ꯀꯟꯅ ꯍꯣꯠꯅꯖꯔꯤ ꯂꯣꯏꯅꯅ ꯑꯩꯈꯣꯏꯒꯤ ꯅꯣꯡꯆꯨꯞ ꯂꯩꯍꯧꯆꯤꯡ ꯆꯤꯡꯒꯣꯏ ꯏꯔꯨꯞꯄ ꯍꯥꯏꯕꯗꯤ ꯕꯥꯔꯨꯅꯤ ꯒꯪꯒꯥ ꯃꯍꯥꯁꯅꯥꯟ ꯑꯁꯤꯒ ꯄꯨꯟꯅ ꯑꯩꯈꯣꯏ ꯇꯥꯡ 14 ꯃꯥꯔꯆꯀꯤ ꯇꯥꯡ 14, 15, 13 ꯇꯥꯡ 13ꯁꯤꯅ ꯑꯩꯈꯣꯏꯒꯤ ꯕꯥꯔꯨꯅꯤ ꯒꯪꯒꯥ ꯃꯍꯥꯁꯅꯥꯟ ꯑꯩꯈꯣꯏ ꯅꯣꯡꯆꯨꯞ ꯆꯤꯡꯒꯣꯏ ꯏꯔꯨꯞꯄꯒꯤ ꯊꯧꯔꯝꯅꯤ ꯑꯗꯨꯒ ꯇꯥꯡ 14, 15, 13ꯁꯤꯅ ꯑꯩꯈꯣꯏꯒꯤ ꯎꯃꯪ ꯂꯥꯏ ꯍꯔꯥꯎꯕꯒꯤ ꯊꯧꯔꯝꯁꯦ ꯄꯥꯡꯊꯣꯛꯅꯕ ꯀꯟꯅ ꯁꯦꯝ ꯁꯥꯖꯔꯤ ꯃꯁꯤꯒꯤꯗꯃꯛꯇ ꯑꯩꯈꯣꯏꯒꯤ ꯎꯃꯪ ꯂꯥꯏ ꯉꯥꯛꯁꯦꯜꯂꯨꯞ ꯁꯣꯅꯥꯏ ꯀꯁꯥꯔꯒꯤ ꯄ꯭ꯔꯦꯁꯤꯗꯦꯟ ꯑꯣꯏꯕꯤꯔꯤꯕ ꯏꯅꯥꯎ ꯏꯕꯨꯡꯉꯣ ꯑꯩꯈꯣꯏ ꯈꯣꯝꯗ꯭ꯔꯥꯝ ꯕꯨꯙꯆꯟꯗ꯭ꯔ, ꯖꯦꯅꯔꯦꯜ ꯁꯦꯀ꯭ꯔꯦꯇꯔꯤ ꯑꯩꯈꯣꯏ ꯏꯅꯥꯎ ꯏꯕꯨꯡꯉꯣ ꯋꯥꯍꯦꯡꯕꯝ ꯑꯃꯤꯠ ꯑꯃꯁꯨꯡ ꯑꯩꯈꯣꯏꯒꯤ ꯑꯩꯒꯥ ꯏꯕꯨꯡꯉꯣ ꯑꯩꯈꯣꯏꯒꯤ ꯀꯣꯡꯒ꯭ꯔꯂꯥꯛꯄꯝ ꯁꯆꯤꯃꯣꯟ ꯁꯔꯃ ꯂꯣꯏꯅꯅ ꯑꯩꯈꯣꯏꯒꯤ ꯏꯅꯥꯎ ꯖꯥꯔꯤꯕꯣꯟꯗꯒꯤ ꯂꯥꯏꯁ꯭ꯔꯝ ꯈꯨꯟ ꯖꯥꯔꯤꯕꯣꯟ ꯍꯩꯂꯥꯀꯥꯟꯗꯤꯗꯒꯤ ꯑꯩꯈꯣꯏ ꯁꯅꯁꯝ ꯀꯨꯂꯕꯥꯕꯨ ꯌꯥꯎꯕꯤꯔꯤ ꯑꯩꯈꯣꯏ ꯉꯁꯤꯁꯦ ꯀꯥꯔꯨꯔꯁꯤ ꯌꯦꯡꯊꯣꯛꯎꯁꯤ ꯍꯥꯟꯅ ꯐꯤꯜ ꯚꯤꯖꯤꯠ ꯍꯥꯏꯇꯥꯔꯦ ꯑꯩꯈꯣꯏꯁꯦ ꯐꯤꯜ ꯚꯤꯖꯤꯠ ꯁꯥꯔꯚꯦ ꯑꯃꯇ ꯑꯩꯈꯣꯏꯁꯦ ꯀꯃꯥꯏ ꯇꯧꯕ ꯏꯁꯤꯡ ꯃꯥꯏꯁꯤꯡꯅ ꯀꯃꯥꯏꯅ ꯇꯧꯕ ꯃꯩꯒꯤꯁꯤꯅ ꯀꯃꯥꯏꯅ ꯇꯧꯕ ꯍꯥꯏꯕ ꯈꯨꯗꯤꯡꯃꯛꯁꯦ ꯌꯦꯡꯕ ꯂꯥꯛꯄꯅꯤ ꯑꯗꯨꯒ ꯍꯥꯟꯅ ꯑꯩꯈꯣꯏ ꯁꯤꯕꯔꯥꯇ꯭ꯔꯤꯒꯤ ꯆꯥꯏꯔꯝꯕ ꯃꯌꯥꯝꯁꯤꯡꯗꯣ ꯑꯩꯈꯣꯏ ꯀꯔꯝꯍꯥꯏꯅ ꯇꯧꯅ ꯂꯣꯏꯁꯤꯜꯂꯒ ꯃꯣꯏꯅ ꯂꯣꯏꯁꯤꯟꯕꯤꯔꯝꯕ꯭ꯔꯥ ꯂꯣꯏꯁꯤꯟꯗꯕ꯭ꯔꯥ ꯅꯠꯇ꯭ꯔꯒ ꯏꯁꯤꯡꯒꯤ ꯐꯤꯕꯝꯅ ꯀꯃꯥꯏꯅ ꯇꯧꯏ ꯃꯩꯒꯤ ꯐꯤꯕꯝꯅ ꯀꯃꯥꯏꯅ ꯇꯧꯗꯣꯔꯤꯕ ꯑꯗꯨꯒ ꯄꯨꯝꯅꯃꯛ ꯁꯦ ꯌꯦꯡꯁꯤꯟꯕꯁꯦ ꯑꯩꯈꯣꯏ ꯆꯥꯎꯔꯥꯛꯄ ꯑꯃ ꯌꯦꯡꯁꯤꯟꯖꯔꯦ ꯑꯗꯣ ꯍꯧꯖꯤꯛ ꯐꯥꯎꯕꯗ ꯑꯩꯈꯣꯏꯁꯦ ꯃꯥꯏ ꯄꯥꯛꯀꯗ꯭ꯔꯥ ꯍꯥꯏꯕꯒꯤ ꯑꯁꯥꯁꯤꯅꯤ ꯑꯗꯨꯅ ꯃꯥꯏ ꯄꯥꯛꯍꯟꯕ ꯄꯥꯛꯍꯟꯗꯕ ꯍꯥꯏꯕꯁꯦ ꯑꯩꯈꯣꯏꯒꯤ ꯃꯩꯇꯩ ꯈꯨꯗꯤꯡꯃꯛꯇ ꯂꯩꯔꯤꯕ ꯃꯩꯇꯩ ꯈꯨꯗꯤꯡꯃꯛꯅ ꯅꯨꯡꯁꯤꯕꯤꯔꯒꯗꯤ ꯑꯩꯈꯣꯏꯁꯦ ꯃꯥꯏ ꯄꯥꯛꯇꯣꯔꯤꯃꯤ ꯃꯩꯇꯩ ꯈꯨꯗꯤꯡꯃꯛ ꯂꯦꯡꯕꯤꯔꯛꯎ ꯇꯣꯉꯥꯟꯕ ꯑꯩꯈꯣꯏ ꯕꯔꯥꯛ ꯚꯦꯂꯤꯗ ꯅꯠꯇꯦ ꯑꯩꯈꯣꯏꯒꯤ ꯍꯣꯖꯥꯏꯗ ꯂꯩꯕꯤꯔꯤꯕ ꯒꯨꯋꯥꯍꯥꯇꯤꯗ ꯂꯩꯕꯤꯔꯤꯕ ꯁꯤꯕꯁꯥꯒꯔꯗ ꯂꯩꯕꯤꯔꯤꯕ ꯃꯅꯤꯄꯨꯔꯗ ꯂꯩꯕꯤꯔꯤꯕ ꯍꯥꯏꯔꯤꯕ ꯊꯧꯔꯝ ꯑꯁꯤ ꯌꯥꯝ ꯃꯃꯥꯡꯗ ꯇꯧꯔꯝꯃꯒꯁꯨ ꯃꯃꯥꯡꯗ ꯑꯩꯈꯣꯏ ꯉꯁꯤꯗꯒꯤ ꯆꯍꯤ 90ꯃꯨꯛꯀꯤ ꯃꯃꯥꯡꯗ ꯂꯥꯏ ꯍꯔꯥꯎꯕ ꯁꯦ ꯃꯦꯔꯥ ꯊꯥꯗ ꯍꯔꯥꯎꯔꯝꯃꯦ ꯃꯦꯔꯥ ꯊꯥꯗ ꯍꯔꯥꯎꯔꯝꯕꯁꯦ ꯑꯃꯨꯛ ꯑꯅꯤꯔꯛ ꯑꯍꯨꯝꯂꯛꯀꯨꯝꯕ ꯍꯔꯥꯎꯈ꯭ꯔꯒ ꯃꯈꯥ ꯑꯃꯨꯛ ꯍꯔꯥꯎꯈꯤꯗ꯭ꯔꯦ ꯑꯗꯨꯒ ꯍꯧꯖꯤꯛꯁꯤꯗ ꯑꯩꯈꯣꯏꯒꯤ ꯀꯩꯅꯣꯁꯤꯒ ꯂꯝꯇꯥꯒꯤ ꯊꯥꯁꯤꯗ ꯑꯩꯈꯣꯏꯒꯤ ꯕꯥꯔꯨꯅꯤꯒꯤ ꯊꯧꯔꯝꯁꯤꯒ ꯅꯣꯡꯆꯨꯞ ꯂꯩꯍꯧ ꯆꯤꯡꯒꯣꯏ ꯏꯔꯨꯞꯄꯁꯤꯒ ꯆꯨꯡꯁꯤꯟꯅꯔꯒ ꯑꯩꯈꯣꯏ ꯄꯥꯡꯊꯣꯛꯅꯕ ꯑꯩꯈꯣꯏ ꯎꯃꯪ ꯂꯥꯏ ꯉꯥꯛꯁꯦꯜꯂꯨꯞ ꯁꯣꯅꯥꯏ ꯀꯁꯥꯔꯅ ꯀꯟꯅ ꯍꯣꯠꯅꯖꯔꯤ ꯃꯁꯤꯗ ꯂꯝꯕꯤꯒꯤ ꯊꯣꯏꯗꯣꯛꯄ ꯈꯨꯗꯣꯡꯆꯥꯗꯕ ꯂꯩꯔꯣꯏ ꯍꯥꯏꯅ ꯈꯜꯂꯤ ꯂꯝꯕꯤꯁꯦ ꯑꯌꯥꯝꯕ ꯁꯨꯝ ꯑꯩꯈꯣꯏ ꯍꯧꯖꯤꯛꯁꯦ ꯁꯤꯃꯦꯟ ꯄꯨꯈꯠꯂꯒ DI ꯇꯥꯇꯥꯒꯁꯨ ꯁꯨꯝ ꯀꯥꯔꯛꯏ ꯑꯗꯨꯒ ꯒꯥꯔꯤ ꯈꯔ ꯐꯕ 4-wheelerꯅ ꯂꯦꯡꯕꯤꯔꯛꯑꯒꯗꯤ ꯁꯨꯝ ꯐꯒꯅꯤ ꯍꯥꯏꯅ ꯈꯜꯂꯤ ꯑꯁꯤꯒꯨꯝꯕ ꯒꯥꯔꯤ ꯆꯠꯊꯣꯛ ꯆꯠꯁꯤꯟꯒꯤꯗꯤ ꯊꯣꯏꯗꯣꯛꯅ ꯄ꯭ꯔꯣꯕ꯭ꯂꯦꯝ ꯑꯣꯏꯔꯣꯏ ꯑꯩꯈꯣꯏ ꯉꯁꯤꯃꯛ ꯑꯁꯤꯗ ꯂꯥꯛꯆꯔꯛꯏꯁꯦ ꯑꯩꯈꯣꯏꯒꯤ ꯑꯦꯛꯇꯤꯚꯥꯗ ꯉꯥꯛꯇ ꯂꯥꯛꯆꯕꯅꯤ ꯑꯩꯈꯣꯏ ꯑꯃꯅ ꯑꯩꯈꯣꯏꯒꯤ ꯃꯃꯤꯡꯗꯣ ꯀꯔꯤꯕ ꯑꯩꯈꯣꯏ ꯀꯨꯂꯕꯥꯕꯨꯒꯤ ꯒꯥꯔꯤꯗꯣ ꯑꯦꯗꯚꯦꯟꯆꯔꯗ ꯑꯩꯈꯣꯏ ꯒꯥꯔꯤ 3-4 ꯇꯧꯔꯒ ꯂꯥꯛꯆꯕꯅꯤ ꯊꯣꯏꯗꯣꯛꯅ ꯂꯝꯕꯤꯗ ꯑꯩꯈꯣꯏ ꯌꯥꯝ ꯀꯨꯏꯅ ꯆꯪꯗꯦ ꯄꯨꯡꯈꯥꯏꯃꯨꯛ ꯆꯤꯡ ꯀꯥꯔꯛꯄꯗ ꯄꯨꯡꯈꯥꯏꯃꯨꯛꯄꯨ ꯆꯪꯉꯝꯃꯣꯏ ꯑꯗꯣ ꯃꯤꯅꯤꯠ 25, 26, 30ꯃꯨꯛꯀ ꯆꯪꯉꯝꯒꯦ ꯃꯉꯥꯏ ꯑꯗꯨꯅ ꯑꯩꯈꯣꯏꯁꯦ ꯍꯧꯖꯤꯛ ꯄ꯭ꯔꯣꯕ꯭ꯂꯦꯝ ꯑꯝꯇ ꯂꯩꯇꯦ ꯑꯩꯈꯣꯏꯒꯤ ꯀꯃꯤꯇꯤꯒꯤ ꯃꯥꯏꯀꯩꯗꯒꯤ ꯍꯧꯖꯤꯛ ꯌꯦꯡꯁꯤꯟꯖꯔꯦ ꯄꯨꯈ꯭ꯔꯤꯒꯤ ꯏꯁꯤꯡ ꯑꯗꯨꯗꯒꯤꯗꯤ ꯃꯩꯒꯤ ꯐꯤꯕꯝ ꯑꯩꯈꯣꯏ ꯃꯩꯁꯦ ꯑꯩꯈꯣꯏꯁꯨ ꯖꯦꯅꯦꯔꯦꯇꯔ ꯄꯨꯈꯠꯀꯅꯤ ꯑꯁꯤꯒꯁꯨ ꯖꯦꯅꯦꯔꯦꯇꯔ ꯁꯨꯝ ꯂꯩ ꯑꯩꯈꯣꯏ ꯁ꯭ꯇꯦꯟ ꯕꯥꯏ ꯑꯣꯏꯅ ꯖꯦꯅꯦꯔꯦꯇꯔ ꯈꯔ ꯄꯨꯈꯠꯀꯅꯤ ꯑꯩꯈꯣই ꯁꯥꯎꯟꯒꯤ ꯑꯗꯒꯤ ꯆꯥꯅ ꯊꯛꯅꯕ ꯂꯩꯐꯝ ꯆꯥꯐꯝ ꯃꯦꯇ꯭ꯔꯦꯁ ꯅꯨꯡꯆꯦꯁ ꯑꯩꯈꯣꯏ ꯂꯣꯏꯅ ꯃꯗꯨꯒꯤꯗꯃꯛꯇ ꯑꯩꯈꯣꯏ ꯀꯃꯤꯇꯤꯅ ꯑꯩꯈꯣꯏ ꯐꯖꯅ ꯇꯧꯗꯅ ꯑꯩꯈꯣꯏ ꯁꯦꯝ ꯁꯥꯗꯅ ꯍꯧꯖꯤꯛ ꯆꯞ ꯆꯥꯕ ꯐꯤꯕꯝꯗ ꯂꯩꯖꯔꯦ ꯃꯈꯥ ꯇꯥꯕꯁꯤꯗꯤ ꯑꯩꯒꯤ ꯏꯅꯥꯎ ꯏꯕꯨꯡꯉꯣ ꯖꯦꯅꯔꯦꯜ ꯁꯦꯀ꯭ꯔꯦꯇꯔꯤ ꯑꯩꯈꯣꯏ ꯋꯥꯍꯦꯡꯕꯝ ꯑꯃꯤꯠꯇꯒꯤꯁꯨ ꯋꯥꯍꯩ ꯑꯃꯅꯤꯇꯪ ꯇꯥꯃꯤꯟꯅꯁꯤ ꯋꯥꯍꯦꯡꯕꯝ ꯑꯃꯤꯠ ꯃꯌꯥꯝꯕꯨ ꯑꯍꯥꯟꯕꯗ ꯈꯨꯔꯨꯝꯖꯔꯤ ꯂꯣꯏꯅꯅ ꯑꯩꯈꯣꯏꯒꯤ ꯂꯥꯛꯀꯗꯧꯔꯤꯕ ꯃꯥꯔꯆꯀꯤ ꯇꯥꯡ 13, 15, 13, ꯅꯨꯃꯤꯠ 5ꯅꯤ ꯆꯨꯞꯅ ꯑꯩꯈꯣꯏꯅ ꯂꯥꯏ ꯍꯔꯥꯎꯕꯒꯤ ꯊꯧꯔꯝ ꯑꯁꯤꯗ ꯑꯩꯈꯣꯏꯒꯤ ꯀꯃꯤꯇꯤꯒꯤ ꯑꯣꯏꯕꯗꯤ ꯑꯩꯈꯣꯏ ꯃꯃꯥꯡꯗꯁꯨ ꯑꯣꯖꯥꯅ ꯇꯥꯛꯄꯤꯈꯤꯕꯅꯤ ꯑꯗꯨꯅ ꯑꯩꯈꯣꯏꯅ ꯃꯔꯨꯑꯣꯏꯅ ꯂꯩꯔꯤꯕ ꯃꯩꯇꯩ ꯄ꯭ꯔꯤꯊꯤꯕꯤ ꯄꯨꯝꯕꯗ ꯂꯩꯔꯤꯕ ꯃꯩꯇꯩ ꯈꯨꯗꯤꯡꯃꯛꯅ ꯑꯃꯠꯇ ꯆꯤꯠꯊꯗꯅ ꯑꯩꯈꯣꯏꯒꯤ ꯑꯍꯥꯟꯕ ꯑꯣꯏꯅ ꯍꯟꯗꯛꯀꯤ ꯑꯅꯧꯕ ꯖꯦꯅꯦꯔꯦꯁꯟ ꯑꯁꯤꯗ ꯄꯥꯡꯊꯣꯛꯇꯧꯔꯤꯕ ꯑꯩꯈꯣꯏ ꯂꯥꯏ ꯍꯔꯥꯎꯕꯁꯤ ꯃꯌꯥꯝ ꯄꯨꯟꯅ ꯁꯔꯨꯛ ꯌꯥꯃꯤꯟꯅꯕꯁꯤ ꯍꯥꯏꯕꯁꯤ ꯎꯃꯪ ꯂꯥꯏ ꯉꯥꯛꯁꯦꯜꯂꯨꯞ ꯁꯣꯅꯥꯏ ꯀꯁꯥꯔꯒꯤ ꯖꯦꯅꯔꯦꯜ ꯁꯦꯀ꯭ꯔꯦꯇꯔꯤ ꯑꯃ ꯑꯣꯏꯅ ꯃꯌꯥꯝꯒꯤ ꯃꯐꯝꯗ ꯃꯁꯤꯒꯤ ꯋꯥꯍꯩꯁꯤꯃꯈꯛ ꯑꯩꯅ ꯊꯝꯖꯒꯦ ꯃꯌꯥꯝ ꯄꯨꯟꯅ ꯁꯔꯨꯛ ꯌꯥꯃꯤꯟꯅꯁꯤ ꯍꯥꯏꯕꯁꯤꯃ ꯑꯣꯖꯥꯅ ꯑꯩꯈꯣꯏ ꯖꯦꯅꯔꯦꯜ ꯁꯦꯀ꯭ꯔꯦꯇꯔꯤꯅ ꯃꯃꯥꯡꯗ ꯍꯥꯏꯕꯤꯈ꯭ꯔꯦ ꯑꯁꯤ ꯃꯌꯥꯝ ꯄꯨꯝꯅꯃꯛ ꯂꯦꯡꯕꯤꯗꯨꯅ ꯑꯩꯈꯣꯏ ꯀꯩꯅꯣ ꯇꯧꯃꯤꯟꯅꯁꯤ ꯁꯔꯨꯛ ꯌꯥꯃꯤꯟꯅꯔꯒ ꯊꯕꯛꯁꯦ ꯑꯣꯏꯅꯕ ꯄꯥꯡꯊꯣꯛꯃꯤꯟꯅꯅꯕ ꯇꯧꯃꯤꯟꯅꯁꯤ ꯃꯌꯥꯝ ꯄꯨꯝꯅꯃꯛꯇꯁꯨ ꯍꯟꯅ ꯍꯥꯏꯖꯔꯤ ꯑꯗꯨꯒ
एभ्रिथिंग से कारक मतमदा करिगुम्बा मता लैट्रिन बाथरूम इसिंग करिगुम्बा मता अवाटपा लेतना अखोय सिंगमनाबा अखोयना सेंजे लामदना हजिक सेंबा लोइजारे मयाम पुनमकदु अमुका हना हाइजरी नुमित तांग 13 35 13 asi soidna mayam punom lakpini hainu asa thamjaraga ai matang sidai wahi koigi matam kuina kauthoruba posak ama nauna umanglai ngak silup sunai kasar asamgi thawin thaudang oina honajariba handaki pangthokadriba lai haraubugi thoram se masida koi ojasing amadi general secretary president su takpire aihak nasu amka mayam mafamda ai खुरमजरी मैम पुनमक लेंबिरक्तुना हाइरिबा थोरम मसिगु मपुंग फाहनबिउ मदि फाहनबिगनी हाइबगी आसासी मैम मफमदा थंजरगा आई मतांगसिदि टेंशन जरगा मैम पुनमक खुरमजरी